ꯑꯍꯥꯟꯕꯃꯛꯇꯗ ꯄꯨꯝꯅꯃꯛꯄꯨ ꯏꯀꯣꯛꯂꯣꯝꯗꯨꯅ ꯈꯨꯔꯨꯝꯖꯔꯤ. ꯉꯁꯤ ꯁꯅꯥꯒꯤ ꯇꯝꯄꯥꯛ ꯍꯥꯏꯔꯤꯕ ꯋꯥꯔꯤ ꯃꯆꯥ ꯑꯁꯤꯒꯤ ꯃꯔꯤꯁꯨꯕ ꯁꯔꯨꯛ ꯄꯨꯗꯨꯅ ꯂꯥꯛꯆꯔꯤ. ꯃꯃꯥꯡꯒꯤ ꯑꯍꯨꯝꯁꯨꯕ ꯁꯔꯨꯛꯇ ꯁꯅꯥꯌꯥꯏ ꯅꯥꯀꯣꯡꯗ ꯍꯦꯗꯐꯣꯟ ꯊꯤꯟꯖꯤꯟꯗꯨꯅ ꯅꯨꯡꯁꯤꯕ ꯏꯁꯩ ꯇꯥꯗꯨꯅ ꯇꯨꯝꯈ꯭ꯔꯕꯅꯤ. ꯃꯊꯪꯒꯤ ꯑꯌꯨꯛ ꯌꯧꯔꯛꯂꯕꯗ ꯁꯅꯥꯌꯥꯏ ꯄꯨꯡ 5 ꯇꯥꯗꯨꯔꯐꯥꯎ ꯍꯧꯒꯠꯂꯛꯇ꯭ꯔꯦ. ꯁꯅꯥꯌꯥꯏꯒꯤ ꯃꯄꯥ ꯁꯥꯖꯧ ꯁꯅꯥꯌꯥꯏ ꯀꯥꯗ ꯆꯪꯉꯛꯇꯨꯅ, "ꯁꯥꯖꯧ, ꯑꯆꯧꯕ, ꯅꯪꯕꯨ ꯇꯥꯔꯕ꯭ꯔꯣ?" ꯁꯅꯥꯌꯥꯏ ꯇꯥꯔꯗꯨꯅ ꯃꯤꯀꯞ ꯊꯣꯛꯂꯛꯂꯦ. "ꯑꯧ ꯕꯥꯕꯥ, ꯇꯥꯔꯦ." "ꯁꯥꯖꯧ, ꯅꯪꯕꯨ ꯄ꯭ꯔꯥꯛꯇꯤꯁ ꯂꯩꯇꯕ꯭ꯔꯣ ꯉꯁꯤ? ꯆꯠꯂꯣꯏꯗ꯭ꯔꯣ?" ꯁꯅꯥꯌꯥꯏ, "ꯆꯠꯀꯅꯤꯌꯦ ꯕꯥꯕꯥ, ꯆꯠꯂꯗꯕꯅꯤ." "ꯁꯥꯖꯧ, ꯊꯦꯡꯂꯦꯅꯦ. ꯅꯃꯥꯅꯁꯨ ꯅꯪꯒꯤ ꯆꯥꯅ ꯊꯛꯅꯕ ꯁꯤꯟꯅ ꯂꯩꯍꯧꯔꯕꯅꯤ. ꯑꯩꯁꯨ ꯋꯥꯀꯤꯡ ꯉꯥꯛꯇ ꯊꯣꯛꯈꯤꯒꯦ." ꯍꯥꯏꯔꯒ ꯊꯣꯛꯈ꯭ꯔꯦ. ꯁꯅꯥꯌꯥꯏ ꯍꯧꯒꯠꯂꯛꯇꯨꯅ ꯐꯣꯟꯗ ꯌꯦꯡꯉꯦ. ꯐꯣꯟ ꯕꯦꯇ꯭ꯔꯤ ꯌꯥꯎꯔꯝꯗ꯭ꯔꯦ, ꯁ꯭ꯋꯤꯆ ꯑꯣꯐ ꯇꯥꯔꯝꯃꯦ. ꯐꯣꯟ ꯆꯥꯔꯖ ꯇꯧꯔꯝꯂꯦ. ꯂꯣꯏꯁꯤꯜꯂꯗꯨꯅ ꯊꯣꯛꯂꯛꯂꯦ. ꯃꯃꯥꯏ ꯇꯥꯊꯣꯛꯇꯨꯅ ꯆꯥꯛꯈꯨꯝꯗ ꯂꯥꯛꯂꯒ ꯕ꯭ꯔꯦꯛꯐꯥꯁ ꯂꯧꯔꯂꯦ. ꯁꯅꯥꯌꯥꯏꯒꯤ ꯃꯃꯥ ꯃꯦꯝꯃ ꯁꯪꯒꯣꯝ ꯄꯨꯁꯤꯜꯂꯛꯇꯨꯅ ꯁꯅꯥꯌꯥꯏꯒꯤ ꯃꯥꯛꯇ ꯊꯝꯂꯒ, "ꯃꯦꯝꯃ, ꯑꯆꯧꯕ, ꯅꯆꯟꯅꯨꯄꯤꯒꯤ ꯄꯣꯠ ꯆꯩ ꯂꯣꯏ ꯂꯩꯗꯅ ꯂꯩꯔꯕꯅꯤ. ꯍꯣꯔꯦꯟꯗꯤ ꯈꯔ ꯊꯤꯟꯕꯤꯔꯨꯆꯣꯀꯣ." ꯁꯅꯥꯌꯥꯏ, "ꯍꯣꯏ ꯏꯃꯥ, ꯊꯣꯏꯕꯒ ꯑꯩꯒ ꯍꯣꯔꯦꯟ ꯊꯤꯜꯂꯨꯔꯒꯦ." ꯑꯁꯨꯝꯅ ꯕ꯭ꯔꯦꯛꯐꯥꯁ ꯊꯨꯅ ꯆꯥꯔꯕ ꯃꯇꯨꯡ ꯁꯅꯥꯌꯥꯏ ꯃꯃꯥꯕꯨ ꯈꯨꯔꯨꯝꯂꯒ, "ꯏꯃꯥ, ꯆꯠꯂꯨꯈꯤꯒꯦ." "ꯃꯦꯝꯃ, ꯆꯠꯂꯨꯔꯣ ꯍꯥꯏꯗꯨꯅ ꯃꯅꯝ ꯅꯝꯕꯤꯔꯤ, ꯃꯈꯨꯠ ꯆꯤꯛꯄꯤꯔꯤ. ꯁꯅꯥꯌꯥꯏ ꯊꯣꯛꯂꯛꯂꯦ. ꯁꯥꯟꯅꯕ ꯆꯠꯂꯝꯗꯥꯏ ꯑꯃꯗꯤ ꯊꯕꯛ ꯑꯔꯨꯕ ꯆꯠꯊꯣꯛꯄ ꯃꯇꯝꯗ ꯁꯅꯥꯌꯥꯏ ꯃꯃꯥ ꯃꯄꯥꯕꯨ ꯈꯨꯔꯨꯝꯕ ꯈꯛ ꯀꯥꯎꯔꯝꯗ꯭ꯔꯦ. ꯃꯥꯡꯒꯣꯟꯗ ꯂꯩꯕ ꯁꯥꯏꯀꯜ ꯏꯟꯊꯣꯛꯇꯨꯅ ꯁꯅꯥꯌꯥꯏ ꯊꯧꯗꯣꯔꯛꯂꯦ. ꯄ꯭ꯔꯥꯛꯇꯤꯁ ꯇꯧꯐꯝ ꯐꯨꯠꯕꯣꯜ ꯐꯤꯜꯗ ꯄꯪꯂꯥꯞ ꯂꯥꯞꯇꯅ ꯂꯩ. ꯀꯤꯂꯣꯃꯤꯇꯔ 3-3.5 ꯑꯁꯨꯝꯅ ꯁꯅꯥꯌꯥꯏ ꯌꯥꯡꯅ ꯄ꯭ꯔꯥꯛꯇꯤꯁꯀꯤꯗꯃꯛ ꯊꯧꯈ꯭ꯔꯦ. ꯕꯣꯜ ꯄ꯭ꯔꯥꯛꯇꯤꯁ ꯇꯧꯐꯝ ꯌꯧꯔꯕꯗ ꯁꯅꯥꯌꯥꯏ ꯁꯥꯏꯀꯜ ꯁꯦꯠꯇ ꯊꯨꯅ ꯊꯅꯝꯗꯨꯅ ꯆꯪꯂꯛꯂꯦ. ꯑꯗꯨꯒ ꯗ꯭ꯔꯦꯁ ꯍꯣꯡꯗꯣꯛꯄꯗ ꯃꯣꯕꯥꯏꯜ ꯌꯥꯎꯔꯝꯗꯕ ꯈꯪꯂꯒ ꯃꯣꯕꯥꯏꯜꯗ ꯆꯥꯔꯖ ꯇꯧꯔ ꯊꯅꯝꯂꯦ ꯍꯥꯏꯕ ꯈꯪꯂꯦ. ꯃꯅꯥꯛꯇ ꯂꯩꯕ ꯀꯤꯌꯔꯇꯦꯀꯔ ꯇꯥꯆꯧꯕ ꯎꯔꯗꯨꯅ ꯇꯥꯆꯧꯕ ꯃꯅꯥꯛꯇ ꯂꯥꯛꯇꯨꯅ, "ꯇꯥꯆꯧꯕ, ꯐꯣꯟ ꯑꯝꯇ ꯄꯤꯌꯨ, ꯑꯩ ꯌꯨꯝꯗ ꯐꯣꯟ ꯑꯝꯇ ꯇꯧꯒꯦ, ꯑꯩ ꯐꯣꯟ ꯀꯥꯎꯔꯝꯂꯦꯕ." "ꯍꯣꯏ ꯏꯕꯨꯡꯉꯣ" ꯍꯥꯏꯅ ꯄꯤꯔꯛꯂꯦ. ꯁꯅꯥꯌꯥꯏ ꯁꯠ ꯂꯧꯗꯨꯅ ꯃꯃꯥꯗ ꯗꯥꯏꯜ ꯇꯧꯔꯦ. ꯔꯤꯡ ꯆꯠꯂꯦ. ꯃꯦꯝꯃ ꯄꯥꯏꯈꯠꯂꯛꯂꯦ. "ꯍꯜꯂꯣ ꯏꯃꯥ, ꯑꯩꯅꯦ." "ꯀꯩꯗꯧꯔꯦ ꯑꯆꯧꯕ?" ꯁꯅꯥꯌꯥꯏ, "ꯏꯃꯥ, ꯑꯩꯒꯤ ꯐꯣꯟꯗꯣ ꯆꯥꯔꯖ ꯇꯧꯔ ꯊꯝꯂꯝꯂꯦ, ꯕꯦꯇ꯭ꯔꯤ ꯌꯥꯎꯗꯅ. ꯍꯣꯔꯦꯟ ꯈꯔ ꯂꯧꯊꯣꯛꯄꯤꯌꯨ." "ꯍꯣꯏ ꯃꯦꯝꯃ, ꯑꯗꯨꯗꯤ ꯊꯝꯂꯒꯦ ꯏꯃꯥ." ꯇꯥꯟꯖꯥꯗꯨꯗ ꯍꯦꯗ ꯀꯣꯆꯅ ꯐꯤꯜꯗꯒꯤ ꯂꯥꯎꯔꯦ. "ꯊꯦꯡꯒꯩ ꯂꯥꯛꯑꯒ ꯑꯗꯨꯗ ꯀꯩꯗꯧꯔꯤ?" ꯁꯅꯥꯌꯥꯏ ꯄꯥꯈꯠꯇꯨꯅ, "ꯇꯥꯆꯧꯕ, ꯁꯦ ꯄꯤꯔꯝꯂꯦ." ꯑꯗꯨꯒ ꯐꯤꯜꯗ ꯊꯨꯅ ꯆꯦꯟꯁꯤꯟꯈ꯭ꯔꯦ. ꯑꯌꯨꯛꯀꯤ ꯄꯨꯡ 10 ꯇꯥꯁꯤꯜꯂꯛꯀꯗꯧꯔꯦ. ꯉꯁꯤꯗꯤ ꯕꯣꯜ ꯄ꯭ꯔꯥꯛꯇꯤꯁ ꯂꯣꯏꯕ ꯅꯥꯏꯗ꯭ꯔꯦ. ꯁꯦꯂꯦꯛꯁꯟ ꯃꯇꯝ ꯅꯛꯁꯤꯜꯂꯛꯄꯅ ꯃꯍꯩ ꯀꯟꯅ ꯍꯣꯠꯅꯔꯤ. ꯊꯣꯏꯕꯁꯨ ꯌꯧꯁꯤꯜꯂꯛꯂꯦ. ꯁꯅꯥꯌꯥꯏꯗ ꯈꯨꯠ ꯍꯥꯏꯔꯛꯂꯤ. ꯁꯅꯥꯌꯥꯏꯁꯨ ꯔꯦꯁꯄꯣꯟꯁ ꯄꯤꯔꯛꯂꯤ. ꯉꯥꯏꯍꯥꯛꯀꯤ ꯃꯇꯨꯡꯗ ꯄ꯭ꯔꯥꯛꯇꯤꯁ ꯂꯣꯏꯁꯤꯟꯈ꯭ꯔꯦ. ꯁꯅꯥꯌꯥꯏ ꯄꯊꯝ ꯃꯅꯥꯛꯇ ꯂꯥꯛꯇꯨꯅ, "ꯃꯇꯥꯎ ꯉꯥꯏꯕꯗ ꯋꯥꯔꯝꯂꯅꯤꯅꯦ." "ꯊꯣꯏꯕ, ꯋꯥꯗꯦꯗ. ꯐꯨꯠꯕꯣꯜ ꯁꯥꯟꯅꯕ ꯍꯩꯖꯗ꯭ꯔꯁꯨ ꯌꯦꯡꯕ ꯐꯥꯎꯗꯤ ꯌꯥꯝ ꯄꯥꯝꯖꯩ. ꯃꯇꯥꯎꯗꯤ ꯃꯅꯤꯄꯨꯔꯒꯤ ꯔꯣꯅꯥꯜꯗꯣ ꯑꯣꯏꯗꯧꯔꯤꯅꯦ." ꯁꯅꯥꯌꯥꯏ, "ꯀꯥꯏꯗꯩꯅꯣꯗ, ꯀꯣꯆꯅ ꯉꯁꯥꯏꯗꯩ ꯉꯥꯡꯕꯗ ꯑꯩ ꯄꯦꯜꯂꯕꯅꯤ." ꯊꯣꯏꯕ, "ꯐꯅꯤꯡꯕꯅ ꯉꯥꯡꯕ ꯑꯣꯏꯅꯤꯗ. ꯃꯇꯥꯎ ꯑꯗꯣ ꯄꯥꯊꯧꯗ ꯑꯩꯅ ꯍꯧꯗꯣꯛꯈ꯭ꯔꯕꯅꯤ ꯇꯝꯐꯥꯏ ꯋꯥꯐꯝꯗꯣ. ꯃꯣꯏꯁꯨ ꯌꯧꯁꯤꯜꯂꯛꯂꯅꯤ." ꯁꯅꯥꯌꯥꯏ, "ꯑꯩꯅ ꯐꯣꯡꯗꯣꯛꯂꯤꯈꯤꯅꯨ ꯍꯥꯏꯔꯒ ꯅꯥꯎꯕ ꯇꯨꯡꯗꯒꯤ ꯀꯅꯥꯒꯤ ꯑꯋꯥꯕ ꯐꯣꯡꯗꯣꯛꯅꯔꯤꯅꯣ?" ꯄꯥꯊꯧ, "ꯉꯔꯥꯡꯅ ꯍꯥꯏꯔꯧ ꯌꯥꯗ꯭ꯔꯣ? ꯃꯇꯥꯎ ꯁꯅꯥꯁꯤꯗꯤ ꯁꯛꯀ ꯃꯥꯏꯒ ꯎꯅꯔꯤꯉꯩꯗ ꯋꯥ ꯂꯣꯏꯁꯤꯟꯅꯔꯝꯒꯗꯕꯅꯤ." ꯊꯣꯏꯕ, "ꯁꯣꯝꯗꯤ ꯂꯩꯔꯥꯡꯒꯤ ꯃꯔꯛꯇ ꯈꯣꯏꯃꯨꯒꯨꯝ ꯅꯞꯇꯅ ꯂꯩꯈ꯭ꯔꯕꯗ ꯗꯤꯁꯇꯔꯕ ꯇꯧꯖꯅꯤꯡꯗ꯭ꯔꯕꯗꯣ." ꯄꯥꯊꯧ, "ꯆꯠꯂꯣꯍꯦ ꯑꯥꯗ. ꯑꯩꯒꯤꯗ ꯄꯥꯡꯒꯜ ꯊꯣꯛꯇ꯭ꯔꯁꯨ ꯃꯇꯥꯎ ꯁꯅꯥꯒꯤꯗꯤ ꯍꯧꯖꯤꯛ ꯄꯨꯔꯛꯑꯣ ꯍꯥꯏꯔꯁꯨ ꯄꯨꯔꯛꯄ ꯉꯝꯒꯅꯤ." ꯅꯥꯎꯕ, "ꯋꯥꯊꯤ ꯇꯧꯅꯨ, ꯃꯇꯥꯎ ꯁꯦꯔꯤꯌꯁ ꯑꯣꯏꯀꯣ." ꯁꯅꯥꯌꯥꯏꯗ ꯌꯦꯡꯂꯒ. ꯄꯥꯊꯧ, "ꯃꯇꯥꯎ ꯀꯩꯗꯧꯁꯤꯒꯦ? ꯍꯧꯖꯤꯛ ꯆꯠꯂꯨꯁꯤꯔꯥ?" ꯁꯅꯥꯌꯥꯏ, "ꯉꯥꯏꯈꯣ, ꯍꯌꯦꯡ ꯂꯥꯛꯀꯅꯤ ꯍꯥꯏꯕꯗꯥꯏꯅꯦ." ꯊꯣꯏꯕ, "ꯂꯥꯛꯇ꯭ꯔꯗꯤ ꯀꯅꯥꯅ ꯈꯪꯕ?" ꯅꯥꯎꯕ,
ꯑꯌꯤꯡꯕꯤꯗꯤ ꯁꯣꯏꯗꯅ ꯂꯥꯛꯀꯅꯤ ꯊꯣꯏꯕ ꯑꯗꯨ ꯇꯝꯐꯥ ꯌꯥꯎꯔꯛꯇ꯭ꯔꯗꯤ ꯄꯥꯊꯧ ꯑꯩ ꯐꯣꯟ ꯇꯧꯒꯦ ꯃꯣꯕꯥꯏꯜ ꯂꯧꯊꯣꯛꯇꯨꯅ ꯗꯥꯏꯜ ꯇꯧꯔꯤ ꯔꯤꯡ ꯆꯠꯂꯤ ꯄꯥꯏꯔꯛꯇꯦ ꯇꯠꯈ꯭ꯔꯦ ꯃꯌꯥꯝ ꯂꯣꯏꯅ ꯄꯥꯊꯧꯗ ꯌꯦꯡꯂꯤ ꯄꯥꯊꯧ ꯑꯃꯨꯛꯀꯁꯨ ꯗꯥꯏꯜ ꯇꯧꯁꯤꯜꯂꯤ ꯄꯥꯏꯈꯠꯂꯛꯂꯦ ꯀꯩꯅꯣ ꯐꯣꯟꯒ ꯑꯝꯇ ꯄꯥꯏꯕꯤꯗ꯭ꯔꯤꯁꯤꯕꯣ ꯑꯇꯥꯡꯕꯤ ꯗꯥ ꯄꯥꯊꯧ ꯑꯩꯅꯦ ꯑꯩꯈꯣꯏ ꯆꯦꯗꯤ ꯆꯥꯛꯁꯪꯗ ꯂꯩꯈꯤꯌꯦ ꯑꯩ ꯄꯤꯔꯨꯒꯦ ꯑꯇꯥꯡꯕꯤꯅ ꯃꯆꯦꯗ ꯐꯣꯟ ꯄꯤꯕ ꯆꯠꯈ꯭ꯔꯤꯉꯩ ꯃꯔꯛꯇ ꯅꯥꯎꯕ ꯂꯥꯎ ꯊꯥꯔꯛꯑꯣ ꯇꯣꯝ ꯀ꯭ꯔꯨꯖ ꯊꯣꯏꯕ ꯀꯥꯔꯟꯁꯤꯗꯤꯕ ꯅꯥꯎꯕ ꯀꯩ ꯀꯥꯔꯟꯅꯣ ꯀꯣꯛꯆꯥꯛ ꯄꯥꯊꯧ ꯌꯥꯔꯦꯍꯦ ꯇꯨꯃꯤꯟ ꯂꯩꯌꯨ ꯑꯇꯥꯡꯕꯤ ꯃꯆꯦ ꯃꯅꯥꯛꯇ ꯌꯧꯔꯕꯗ ꯏꯆꯦ ꯗꯥ ꯄꯥꯊꯧꯒꯤ ꯐꯣꯟ ꯂꯥꯛꯑꯦ ꯁꯦ ꯍꯥꯏꯅ ꯄꯤꯔꯤ ꯑꯌꯤꯡꯕꯤ ꯐꯣꯟ ꯂꯧꯗꯨꯅ ꯆꯠꯊꯣꯛꯂꯛꯂꯒ ꯈꯔ ꯊꯣꯛꯂꯛꯂꯒ ꯍꯦꯜꯂꯣ ꯀꯔꯤ ꯍꯥꯏꯒꯦ ꯍꯥꯏꯅꯣ ꯄꯥꯊꯧ ꯂꯥꯎ ꯊꯥꯔꯕ ꯃꯇꯨꯡꯗ ꯑꯌꯤꯡꯕꯤ ꯊꯕꯛ ꯌꯥꯝ ꯆꯤꯟꯕ꯭ꯔꯣ ꯋꯥꯔꯤ ꯑꯝꯇ ꯁꯥꯟꯅꯁꯦ ꯈꯔ ꯁꯦꯔꯤꯌꯁ ꯑꯣꯏꯌꯦ ꯑꯌꯤꯡꯕꯤ ꯍꯥꯏꯔꯛꯑꯣ ꯌꯥꯅꯤꯌꯦ ꯄꯥꯊꯧ ꯑꯩꯈꯣꯏ ꯃꯇꯥꯎ ꯁꯅꯥꯌꯥꯏ ꯈꯪꯉꯤꯗꯅ ꯑꯌꯤꯡꯕꯤ ꯈꯪꯉꯤ ꯀꯩꯅꯣ ꯃꯥꯒꯤ ꯃꯦꯟ ꯁꯥꯔꯠ ꯋꯥꯏꯠꯇꯨꯗ ꯃꯤ ꯌꯥꯝ ꯉꯥꯎꯅꯕ ꯌꯥꯎꯈ꯭ꯔꯦꯗꯅ ꯄꯥꯊꯧ ꯑꯗꯣ ꯅꯥꯎꯕ ꯗꯥꯏꯔꯦꯛ ꯁꯠ ꯍꯥꯏꯖꯨꯕ ꯊꯣꯏꯕ ꯃꯁꯤ ꯀꯤꯟꯅ ꯊꯤꯟꯒꯦ ꯇꯧꯁꯜꯂꯤ ꯄꯥꯊꯧ ꯑꯩꯈꯣꯏ ꯍꯧꯖꯤꯛ ꯂꯥꯛꯀꯦ ꯇꯝꯐꯥꯒꯤꯗꯃꯛ ꯑꯩꯈꯣꯏ ꯎꯅꯕ ꯂꯥꯛꯀꯦ ꯁꯅꯥꯌꯥꯏ ꯑꯁ ꯊꯨꯃꯟꯗ꯭ꯔꯣ ꯑꯌꯤꯡꯕꯤ ꯀꯔꯤꯅꯣ ꯉꯔꯥꯡ ꯎꯅꯕꯗ ꯉꯥꯏꯔꯤ ꯂꯥꯛꯀꯅꯨ ꯑꯩ ꯐꯅꯕ ꯁꯤꯜꯂꯛꯀꯦ ꯁꯣꯝꯗꯁꯨ ꯇꯝꯐꯥꯗ ꯅꯨꯡꯁꯤꯕꯒꯤ ꯃꯃꯤ ꯇꯥꯏꯌꯦ ꯑꯗꯨꯕꯨ ꯀꯩꯗꯧꯔꯒꯦ ꯑꯌꯤꯡꯕꯤ ꯀꯩꯁꯨ ꯇꯧꯗꯦꯗ ꯍꯌꯦꯡꯁꯦ ꯑꯩꯈꯣꯏ ꯎꯅꯗꯣꯏꯗꯅ ꯑꯩ ꯁꯣꯏꯗꯅ ꯄꯨꯔꯒ ꯂꯥꯛꯂꯒꯦ ꯀꯪꯂꯦꯟꯒꯤ ꯂꯥꯏ ꯈꯨꯔꯨꯝꯁꯦ ꯍꯥꯏꯅꯔꯤꯕꯅꯤ ꯑꯩꯈꯣꯏ ꯄꯥꯊꯧ ꯐꯔꯦꯅꯦ ꯅꯪꯅ ꯐꯅꯕ ꯁꯤꯜꯂꯣ ꯑꯩꯈꯣꯏ ꯁꯅꯥꯒꯤ ꯃꯥꯏ ꯆꯣꯞꯄ ꯌꯥꯔꯣꯏꯀꯣ ꯑꯌꯤꯡꯕꯤ ꯉꯁꯤꯗꯒꯤ ꯋꯥ ꯍꯧꯗꯣꯛꯈ꯭ꯔꯒꯦ ꯊꯝꯃꯒꯦ ꯑꯩ ꯆꯥꯛ ꯊꯣꯡꯂꯤꯕꯅꯤ ꯀꯥꯡꯍꯧꯒ ꯂꯣꯏ ꯀꯥꯕ ꯇꯥꯔꯦ ꯊꯝꯃꯒꯦꯀꯣ ꯊꯝꯃꯦ ꯊꯝꯈ꯭ꯔꯦ ꯄꯥꯊꯧ ꯌꯥ ꯁꯤ ꯑꯣꯏꯔꯗꯤ ꯌꯥꯔꯕ ꯅꯠꯇ꯭ꯔꯣ ꯃꯇꯥꯎ ꯅꯨꯡꯁꯤꯕꯆꯥ